ꯍꯟꯗꯛ ꯃꯅꯤꯄꯨꯔꯗ ꯊꯣꯛꯏꯕ ꯂꯥꯏꯕꯛ ꯊꯤꯕ ꯊꯧꯗꯣꯛꯁꯤꯗ ꯃꯁꯤꯒꯤ ꯄ꯭ꯔꯣꯇꯦꯛꯁꯟꯒꯤ ꯍꯥꯏꯕ ꯇꯥꯏ, ꯁꯦꯟꯇ꯭ꯔꯦꯜ ꯐꯣꯔꯁ ꯃꯌꯥꯝ ꯑꯃ ꯆꯪꯉꯛꯑꯦ, ꯆꯪꯉꯛꯑꯦ ꯍꯥꯏꯕꯗꯤ ꯑꯗꯨꯝ ꯇꯥꯕ, ꯑꯗꯨꯒ ꯅꯣꯡꯃꯩ ꯀꯥꯞꯅꯕ, ꯃꯤ ꯍꯥꯠꯅꯕꯗꯤ ꯁꯨꯡꯂꯦꯞ ꯂꯦꯞꯇꯕ꯫ ꯑꯗꯨꯅ ꯃꯁꯤ ꯀꯔꯝ ꯇꯧꯔꯤꯕꯖꯥꯠꯅꯣ ꯍꯥꯏꯕꯗꯨ ꯈꯪꯅꯤꯡꯗꯅ ꯁꯥꯔ ꯀ꯭ꯋꯦꯁꯆꯟꯁꯤ ꯑꯩꯅ ꯊꯥꯡꯒꯠꯆꯔꯤꯕꯅꯤ꯫ ꯑꯩ ꯁꯄ꯭ꯂꯤꯃꯦꯟꯇꯔꯤꯗ ꯂꯥꯛꯆꯒꯦ ꯁꯥꯔ꯫ ꯍꯟꯗꯛ ꯑꯩꯈꯣꯏꯒꯤ ꯃꯣꯔꯦꯗ ꯑꯁꯥꯝ ꯔꯥꯏꯐꯜꯒꯤ ꯀꯦꯁꯄꯔ ꯒꯥꯔꯤꯗ ꯀꯨꯀꯤ ꯃꯤꯂꯤꯇꯦꯟꯁꯤꯡꯅ ꯑꯩꯈꯣꯏꯒꯤ ꯕꯣꯝ ꯊꯝꯖꯤꯟꯕ, ꯑꯗꯨꯒ ꯀꯨꯀꯤ ꯃꯤꯂꯤꯇꯦꯟꯁꯤꯡꯅ ꯇꯣꯉꯥꯟ ꯇꯣꯉꯥꯟꯕ ꯃꯈꯜꯒꯤ ꯅꯣꯡꯃꯩꯁꯤꯡ ꯁꯤꯖꯤꯟꯅꯗꯨꯅ ꯂꯝꯕꯤ ꯊꯤꯡꯉꯒ AR ꯄꯥꯔꯁꯣꯅꯦꯜꯁꯤꯡ ꯑꯁꯤꯅ ꯀꯔꯤꯝꯇ ꯇꯧꯈꯤꯗꯕꯗꯣ, ꯃꯗꯨ ꯀꯔꯤ ꯃꯔꯝꯒꯤꯅꯣ? ꯅꯝꯕꯔ 1꯫ ꯅꯝꯕꯔ 2, ꯁꯦꯟꯇ꯭ꯔꯦꯜ ꯐꯣꯔꯁꯁꯤꯡꯒꯤ ꯃꯃꯥꯡꯗ ꯀꯨꯀꯤ ꯃꯤꯂꯤꯇꯦꯟꯁꯤꯡꯅ ꯑꯐꯕ ꯃꯈꯜꯒꯤ ꯅꯣꯡꯃꯩ ꯄꯥꯏꯔꯒ ꯍꯪꯒꯠ ꯍꯟꯗꯥ ꯆꯠꯄꯗ ꯇꯨꯃꯤꯟꯅ ꯐꯣꯔꯁꯁꯤꯡꯁꯤꯅ ꯂꯩꯔꯤꯕꯒꯤ ꯃꯔꯝ ꯀꯔꯤꯒꯤꯅꯣ? ꯅꯝꯕꯔ 3, ꯂꯩꯉꯥꯛ ꯄꯥꯏꯕꯗ ꯌꯥꯎꯕ ꯑꯣꯅꯔꯦꯕꯜ MLA ꯈꯔꯅ ꯑꯁꯥꯝ ꯔꯥꯏꯐꯜꯒꯤ ꯕꯥꯇꯥꯂꯤꯌꯟ ꯈꯔ ꯂꯧꯊꯣꯛꯈ꯭ꯔꯒ ꯑꯇꯣꯞꯄ ꯄꯦꯔꯥꯃꯤꯂꯤꯇꯔꯤ ꯐꯣꯔꯁꯅ ꯃꯍꯨꯠ ꯁꯤꯟꯅꯅꯕꯅꯤ ꯍꯥꯏꯗꯅ ꯒꯚꯔꯟꯃꯦꯟꯠ ꯑꯣꯐ ꯏꯟꯗꯤꯌꯥꯗ ꯔꯤꯀ꯭ꯋꯦꯁ ꯇꯧꯈꯤꯕ, ꯃꯗꯨ ꯁꯤꯟꯒꯗꯣꯔꯤꯕ꯭ꯔꯥ, ꯁꯤꯜꯂꯣꯏꯗꯣꯔꯤꯕ꯭ꯔꯥ? ꯁꯤꯜꯂꯔꯣꯏ, ꯑꯣꯏꯔꯔꯣꯏ ꯍꯥꯏꯅ ꯂꯧꯕ ꯌꯥꯕ꯭ꯔꯥ? ꯑꯔꯣꯏꯕ ꯅꯝꯕꯔ 3, ꯉꯁꯤ ꯃꯅꯤꯄꯨꯔꯗ ꯂꯥꯛꯏꯕ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯁꯤꯅ ꯀꯨꯀꯤꯁꯤꯡꯒꯤ ꯃꯤꯆꯪ ꯆꯪꯕ ꯍꯥꯏꯕ ꯇꯥꯏ, ꯋꯥꯟ ꯁꯥꯏꯗꯦꯠ ꯑꯣꯏꯕ, ꯑꯗꯨꯅ ꯃꯔꯝ ꯑꯣꯏꯔꯒ ꯂꯥꯟꯁꯦ ꯑꯁꯨꯝ ꯆꯠꯊꯗꯨꯅ ꯂꯩꯕꯅꯤ ꯍꯥꯏꯕꯁꯦ ꯁꯔꯀꯥꯔꯗ ꯀꯔꯤ ꯐꯥꯎꯕꯤꯒꯦ? ꯁꯤꯗꯪ ꯈꯨꯝꯕꯤꯌꯨ꯫ ꯑꯣꯅꯔꯦꯕꯜ ꯁ꯭ꯄꯤꯀꯔ ꯁꯥꯔ, ꯁꯤ ꯌꯥꯝ ꯂꯥꯏꯕꯛ ꯊꯤꯕ, ꯃꯦꯒꯤ ꯇꯥꯔꯤꯛ 3ꯗꯒꯤ ꯊꯣꯛꯂꯤꯕ ꯊꯧꯗꯣꯛꯁꯤ ꯌꯥꯝꯅ ꯂꯥꯏꯕꯛ ꯊꯤꯕꯅꯤ꯫ ꯑꯗꯨꯒ ꯍꯧꯖꯤꯛ ꯑꯣꯅꯔꯦꯕꯜ ꯃꯦꯝꯕꯔꯅ ꯄꯥꯔꯇꯤꯀꯨꯂꯔ ꯑꯣꯏꯅ ꯍꯪꯕꯤꯈꯤꯕ ꯃꯣꯔꯦꯒꯤꯗꯨ, ꯃꯗꯨ ꯑꯩꯈꯣꯏ ꯏꯚꯟ ꯃꯗꯨꯒꯤ ꯚꯤꯗꯤꯑꯣꯗꯨ ꯚꯥꯏꯔꯦꯜ ꯑꯣꯏꯔꯛꯄꯗꯒꯤ ꯑꯩꯈꯣꯏ ꯍꯣꯝ ꯃꯤꯅꯤꯁꯇ꯭ꯔꯤ, ꯏꯚꯟ PMO ꯌꯧꯅ ꯃꯗꯨꯒꯤ ꯄꯣꯠꯁꯤ ꯑꯩꯈꯣꯏ ꯇꯥꯟꯅꯗꯅ ꯀꯟꯅ ꯃꯗꯨꯒꯤ ꯏꯟꯚꯦꯁꯇꯤꯒꯦꯁꯟ ꯑꯃ ꯀꯟꯅ ꯇꯧꯔꯤ꯫ ꯇꯧꯔꯤ, ꯑꯩꯈꯣꯏ ꯒꯣꯔꯃꯦꯟ ꯁꯥꯏꯠꯇꯒꯤꯁꯨ ꯇꯧꯔꯤ, ꯑꯗꯨꯒ ꯑꯥꯔꯃꯤꯒꯤ ꯁꯥꯏꯠꯇꯒꯤꯁꯨ, ꯑꯥꯔꯃꯤꯒꯤ ꯃꯣꯏꯒꯤ ꯇꯣꯉꯥꯟꯕ ꯁ꯭ꯇ꯭ꯔꯛꯆꯔ ꯑꯃ ꯂꯩꯖꯕꯅꯤꯅ ꯃꯣꯏꯗꯁꯨ ꯍꯥꯏꯔꯤꯕ ꯄꯣꯠꯇꯣ ꯑꯩꯈꯣꯏ ꯊꯤꯒꯠꯅꯕ ꯍꯥꯏꯈ꯭ꯔꯦ꯫ ꯀꯔꯝꯍꯥꯏꯅ ꯇꯧꯗꯅ ꯇꯧꯔꯤꯕꯅꯣ, ꯅꯣꯡꯃꯩ ꯀꯥꯞꯅꯕ ꯌꯥꯗꯕꯒꯤ ꯇꯧꯔꯤꯕ꯭ꯔꯥ, ꯑꯗꯨꯒ ꯁꯤꯟꯗꯨꯗꯤ ꯌꯦꯡꯕꯗ ꯑꯩꯈꯣꯏ ꯃꯌꯥꯝꯅ ꯌꯥꯝꯅ ꯄꯦꯟꯅꯗꯕ, ꯅꯨꯡꯉꯥꯏꯅꯗꯕ, ꯏꯚꯟ ꯒꯣꯔꯃꯦꯟ ꯄꯥꯏꯔꯤꯕ ꯑꯩꯈꯣꯏꯃꯛ ꯌꯥꯝꯅ ꯅꯨꯡꯉꯥꯏꯇꯕ ꯐꯥꯎꯈꯤ꯫ ꯑꯗꯨꯕꯨ ꯂꯩꯔꯤꯕ ꯁꯤꯆꯨꯋꯦꯁꯟꯗꯨ ꯀꯔꯤꯅꯣ ꯍꯥꯏꯕꯗꯨꯗꯤ ꯃꯣꯏꯒꯤ ꯑꯥꯔꯃꯤꯒꯤ ꯑꯣꯏꯕ ꯇꯦꯛꯅꯤꯀꯦꯜꯂꯤ ꯃꯗꯨꯒꯤ ꯏꯟꯚꯦꯁꯇꯤꯒꯦꯁꯟ ꯑꯃ ꯇꯧꯔꯕ ꯃꯇꯨꯡꯗ ꯔꯤꯄꯣꯔꯠ ꯂꯩꯒꯅꯤ꯫ ꯑꯗꯨꯒ ꯑꯩꯈꯣꯏꯒꯤ ꯑꯣꯏꯅꯗꯤ, ꯑꯩꯈꯣꯏ ꯒꯣꯔꯃꯦꯟꯒꯤ ꯑꯣꯏꯅꯁꯨ ꯃꯗꯨ ꯀꯔꯝꯍꯥꯏꯅ ꯊꯣꯛꯈꯤꯕꯅꯣ, ꯀꯔꯤꯅꯣ ꯍꯥꯏꯕꯗꯣ ꯑꯩꯈꯣꯏ ꯀꯟꯅ ꯊꯤꯖꯤꯟꯖꯔꯤ ꯍꯥꯏꯗꯅ ꯊꯝꯖꯒꯦ꯫ ꯑꯗꯒꯤ ꯑꯃꯅ ꯍꯧꯖꯤꯛꯀꯤ ꯑꯁꯥꯝ ꯔꯥꯏꯐꯜꯁꯤꯡ ꯕꯣꯔꯗꯔ ꯉꯥꯛꯄꯒꯤ ꯄꯣꯠꯁꯤ ꯑꯩꯈꯣꯏ ꯍꯣꯝ ꯃꯤꯅꯤꯁꯇ꯭ꯔꯤꯒꯤ ꯂꯦꯚꯦꯜꯗ ꯌꯥꯝ ꯀꯟꯅ ꯉꯥꯡꯅꯔꯦ꯫ ꯌꯥꯝ ꯀꯟꯅ ꯉꯥꯡꯅꯔꯀꯥꯟꯗ ꯍꯣꯝ ꯃꯤꯅꯤꯁꯇ꯭ꯔꯤꯅ ꯕꯣꯔꯗꯔ ꯒꯥꯔꯗꯤꯡ ꯐꯣꯔꯁꯁꯤ, ꯑꯁꯥꯝ ꯔꯥꯏꯐꯜꯅ ꯍꯧꯖꯤꯛ ꯇꯧꯔꯤꯁꯤ ꯀꯥꯎꯟꯇꯔ ꯏꯟꯁꯔꯖꯦꯟꯁꯤꯁꯨ ꯇꯧꯕ, ꯁ꯭ꯄꯤꯀꯔ ꯁꯥꯔ, ꯑꯗꯨꯒ ꯕꯣꯔꯗꯔ ꯒꯥꯔꯗꯤꯡꯁꯨ ꯇꯧꯕ, ꯃꯗꯨꯒꯨꯝꯕꯒꯤ ꯄꯣꯠ ꯃꯌꯥꯝꯗꯨꯗꯒꯤ ꯉꯁꯤ ꯃꯅꯤꯄꯨꯔꯗ ꯑꯣꯏꯔꯝꯃꯤꯕ, ꯑꯣꯏꯔꯛꯏꯕ ꯐꯤꯕꯝꯁꯤꯅꯤ ꯍꯥꯏꯕꯁꯤ ꯁꯦꯟꯇꯔꯁꯨ ꯀꯣꯟꯚꯤꯟꯁ ꯇꯧꯔꯦꯅ ꯂꯧꯏ ꯁꯥꯔ꯫ ꯑꯗꯨꯅꯅꯤ ꯉꯁꯥꯏꯒꯤ ꯐꯦꯟꯁꯤꯡꯒꯤ, FMRꯒꯤ ꯂꯧꯔꯛꯏꯕ ꯁ꯭ꯇꯦꯞ ꯃꯌꯥꯝꯁꯦ꯫ ꯑꯗꯨꯅ ꯑꯣꯅꯔꯦꯕꯜ ꯁ꯭ꯄꯤꯀꯔ ꯁꯥꯔ, ꯍꯧꯖꯤꯛ ꯑꯩꯅ ꯑꯩꯒꯤ ꯊꯥꯖꯕꯗ ꯍꯥꯎꯁꯇ ꯑꯩꯅ ꯍꯥꯏꯕ ꯉꯝꯕꯗ, ꯑꯊꯨꯕꯗ ꯕꯣꯔꯗꯔ ꯒꯥꯔꯗꯤꯡ ꯐꯣꯔꯁ, ꯑꯁꯥꯝ ꯔꯥꯏꯐꯜ ꯅꯠꯇꯕ ꯐꯣꯔꯁ ꯈꯔ ꯊꯥꯔꯛꯑꯒ ꯕꯣꯔꯗꯔ ꯒꯥꯔꯗꯤꯡꯁꯤ ꯇꯣꯉꯥꯟꯕ ꯐꯣꯔꯁ ꯑꯃꯗ ꯁꯤꯟꯅꯔꯛꯄ ꯌꯥꯕꯒꯤ ꯊꯥꯖꯕꯗꯨꯗꯤ ꯂꯩꯔꯦꯅ ꯑꯩꯅ ꯍꯥꯎꯁꯇ ꯊꯝꯖꯒꯦ꯫ ꯑꯗꯨꯒ ꯍꯧꯖꯤꯛꯀꯤ ꯃꯣꯏ ꯑꯇꯣꯞꯄ ꯀꯝꯃꯨꯅꯤꯇꯤ ꯑꯃꯗ ꯃꯤꯆꯪ ꯆꯪꯉꯤ ꯅꯠꯇ꯭ꯔꯒ ꯆꯪꯗꯦ ꯍꯥꯏꯕꯗꯨ ꯍꯥꯏꯅꯕꯗꯤ ꯌꯥꯝ ꯂꯩꯔꯦ꯫ ꯑꯗꯨꯃꯛ ꯑꯩꯈꯣꯏ ꯒꯣꯔꯃꯦꯟꯒꯤ ꯁꯥꯏꯠꯇꯒꯤꯁꯨ ꯑꯩꯈꯣꯏ ꯔꯤꯄꯤꯇꯦꯗꯂꯤ ꯁꯤꯒꯨꯝꯕ ꯂꯩꯕꯅ ꯑꯩꯈꯣꯏ ꯁꯤꯟꯕꯤꯌꯨ ꯍꯥꯏꯗꯅ ꯐꯥꯎ ꯑꯩꯈꯣꯏ ꯆꯦ ꯏꯈꯤꯕ, ꯑꯩꯈꯣꯏꯒꯤ ꯔꯨꯂꯤꯡ MLA honourable members ꯃꯌꯥꯝ ꯌꯥꯎꯅ ꯍꯥꯏꯈꯤꯕ ꯂꯩꯈ꯭ꯔꯦ, ꯆꯦ ꯊꯥꯈꯤꯕ ꯂꯩꯈ꯭ꯔꯦ꯫ ꯑꯗꯨꯒꯤ ꯃꯊꯛꯇ ꯆꯤꯡꯅꯕ ꯑꯣꯐꯤꯁꯥꯔ ꯈꯔꯗꯤ ꯑꯩꯈꯣꯏ ꯈꯨꯗꯛꯇ ꯄꯥꯎ ꯄꯤꯕꯗꯒꯤ ꯇ꯭ꯔꯥꯟꯁꯐꯔ ꯇꯧꯈꯤꯕꯁꯨ ꯂꯩꯈ꯭ꯔꯦ, ꯈꯔ ꯍꯣꯡꯈꯤꯕꯁꯨ ꯂꯩꯈ꯭ꯔꯦ꯫ ꯑꯗꯨꯕꯨ ꯑꯦꯖ ꯑꯦ ꯍꯣꯜ, ꯍꯣꯜ ꯑꯣꯔꯒꯅꯥꯏꯖꯦꯁꯟꯗꯨ ꯂꯣꯏꯅ ꯃꯇꯦꯡ ꯄꯥꯡꯉꯤ ꯍꯥꯏꯕꯃꯛꯇꯨꯗꯤ ꯃꯗꯨ ꯈꯤꯇꯪ ꯑꯩꯈꯣꯏꯅ ꯀꯟꯒꯅꯤ꯫ ꯈꯔ ꯆꯤꯡꯅꯕ, ꯈꯔ ꯄꯥꯡꯉꯝꯕ ꯌꯥꯕ ꯆꯤꯡꯅꯕ ꯈꯔꯗꯤ ꯂꯩꯕꯗꯒꯤ ꯑꯩꯈꯣꯏ ꯒꯣꯔꯃꯦꯟꯅꯁꯨ ꯑꯀꯟꯕ ꯑꯦꯛꯁꯟ ꯂꯧꯏ꯫ ꯑꯗꯨꯒ ꯑꯩꯈꯣꯏ ꯍꯣꯝ ꯃꯤꯅꯤꯁꯇ꯭ꯔꯤꯗꯁꯨ ꯄꯥꯎ ꯐꯖꯅ ꯄꯤꯔꯀꯥꯟꯗ ꯑꯩꯈꯣꯏ ꯑꯦꯛꯁꯟ ꯇꯧꯖꯔꯤ꯫ ꯑꯗꯨꯒ as a whole Assam Rifle ꯄꯨꯝꯅꯃꯛ ꯑꯅ ꯍꯥꯏꯕꯗꯨꯃꯗꯤ ꯑꯩ ꯍꯥꯏꯅꯤꯡꯗꯦ, ꯁꯥꯔ꯫ Thank you, sir. Central paramilitary ꯐꯣꯔꯁꯀꯤ ꯃꯇꯥꯡꯁꯤ ꯌꯥꯝꯅ ꯍꯥꯏꯅꯤꯡꯗꯦ, ꯃꯌꯥꯝꯅ ꯂꯣꯏꯅ ꯈꯪꯗꯅ ꯂꯩꯔꯦ꯫ ꯑꯩꯅ ꯇꯥꯕꯗ, ꯑꯩꯈꯣꯏꯅ ꯈꯪꯕꯗ, ꯑꯩꯈꯣꯏꯁꯨ ꯍꯥꯎꯁꯤꯗ ꯀꯨꯏꯔꯦ, ꯁꯥꯁꯟ ꯇꯧꯕꯗ ꯌꯥꯎꯔꯝꯕ ꯑꯣꯔ ꯑꯣꯄꯣꯖꯤꯁꯟꯗ ꯂꯩꯖꯔꯒꯁꯨ, ꯁ꯭ꯇꯦꯠ ꯁꯦꯀꯨꯔꯤꯇꯤ, ꯂꯩꯔꯤꯕ state security, including police, commandos, IRB, ꯑꯗꯨ MR and ꯑꯩꯈꯣꯏꯒꯤ VDF ꯌꯥꯎꯔꯒ 40,000 ꯑꯕꯞ ꯂꯩ ꯍꯥꯏꯗꯅ ꯑꯩꯉꯣꯟꯗ ꯔꯦꯀꯣꯔꯠ ꯂꯩ, ꯁꯕꯖꯦꯛ ꯇꯨ ꯀꯔꯦꯛꯁꯟ꯫ ꯄꯦꯔꯥꯃꯤꯂꯤꯇꯔꯤ ꯐꯣꯔꯁꯇ ꯑꯩꯈꯣꯏꯅ ꯍꯧꯖꯤꯛ ꯆꯠꯊꯔꯛꯏꯕ ꯊꯥ 10 ꯆꯠꯊꯔꯛꯄꯁꯤꯗ ꯃꯈꯣꯏꯗ ꯃꯣꯏꯒꯤ ꯇꯧꯔꯤꯕ ꯃꯣꯏꯒꯤ ꯁꯥꯔꯚꯤꯁ ꯈꯨꯇꯧꯁꯤꯅꯗꯤ ꯃꯣꯏ ꯂꯩꯅ ꯂꯩꯅ ꯌꯨꯝ ꯃꯩ ꯊꯥꯕ, ꯃꯤ ꯍꯥꯠꯄ, ꯅꯣꯡꯃꯩ ꯀꯥꯞꯄ, ꯁꯤ ꯅꯣꯡꯃ ꯈꯛꯇ ꯅꯠꯇꯦ, ꯊꯥ 10ꯁꯦ ꯀꯟꯇꯤꯅ꯭ꯌꯨꯁꯂꯤ ꯇꯧ ꯂꯥꯛꯑꯕꯅꯦ, ꯑꯩꯈꯣꯏ ꯂꯣꯏ ꯈꯪꯉꯕꯅꯦꯕ꯫ ꯑꯗꯨꯅ ꯍꯥꯏꯔꯤꯕ 40,000 ꯑꯕꯞ ꯂꯩꯔꯤꯕ ꯁ꯭ꯇꯦꯠ ꯐꯣꯔꯁꯁꯤꯡꯁꯤꯁꯨ ꯌꯥꯝꯗ꯭ꯔꯕꯗ ꯍꯧꯖꯤꯛ ꯑꯩꯈꯣꯏꯒꯤ ꯃꯩꯇꯩꯒ ꯂꯥꯟꯊꯦꯡꯅꯔꯤꯕ ꯍꯥꯏꯒꯗ꯭ꯔꯥ, ꯑꯩ ꯀꯥꯡꯂꯨꯞꯀꯤ ꯏꯔꯥꯡꯅꯤꯃꯛꯇꯤ ꯍꯥꯏꯅꯤꯡꯗꯦ, ꯑꯗꯨꯕꯨ ꯀꯥꯡꯂꯨꯞꯀꯤ ꯏꯔꯥꯡ ꯍꯥꯏꯗꯅ ꯃꯌꯥꯝꯅ ꯉꯥꯡꯅꯔꯤꯕ, ꯇꯁꯦꯡꯕꯗꯤ ꯀꯨꯀꯤ ꯂꯥꯜꯍꯧꯕ ꯁꯨꯗ ꯂꯩꯕꯁꯤꯡꯒ ꯑꯩꯈꯣꯏꯒ ꯃꯩꯇꯩ ꯀꯩꯁꯨ ꯈꯪꯗꯕꯁꯤꯡ ꯆꯝꯖꯔꯕ ꯄ꯭ꯔꯖꯥꯗ ꯇꯧꯔꯤꯕꯁꯦ ꯃꯐꯝ ꯀꯩꯁꯨ ꯌꯥꯝꯗꯦ, ꯆꯨꯔꯆꯥꯟꯄꯨꯔ, ꯃꯣꯔꯦ ꯌꯥꯎꯅ ꯃꯐꯝ 10 ꯃꯨꯛꯇꯅꯦꯕ꯫ ꯁꯤꯗꯩꯁꯤꯗ ꯌꯥꯝꯗ꯭ꯔꯕꯗ ꯁ꯭ꯇꯦꯠ ꯁꯦꯀꯨꯔꯤꯇꯤ 6,000-7,000ꯇꯪ ꯊꯥꯗꯔꯒ ꯍꯥꯏꯔꯤꯕ ꯃꯐꯝꯁꯤꯡꯁꯤ ꯀꯟꯇ꯭ꯔꯣꯜ ꯇꯧꯕꯗ ꯂꯩꯉꯥꯛꯀꯤ ꯃꯗꯨꯒꯤ ꯋꯥꯈꯜꯂꯣꯟ ꯂꯩꯕꯤꯕ꯭ꯔꯥ ꯂꯩꯕꯤꯗꯕ꯭ꯔꯥ ꯑꯗꯨꯝꯇꯪ ꯈꯨꯝꯕꯤꯔꯒ ꯌꯥꯔꯦ꯫ ꯁ꯭ꯄꯤꯀꯔ ꯁꯥꯔ, ꯍꯧꯖꯤꯛꯀꯤ ꯄꯦꯔꯥꯃꯤꯂꯤꯇꯔꯤ ꯐꯣꯔꯁꯦꯁ, ꯁꯦꯟꯇ꯭ꯔꯦꯜ ꯐꯣꯔꯁꯦꯁꯁꯤꯡꯒꯤ ꯃꯊꯧ ꯐꯖꯅ ꯇꯧꯔꯤ꯫ ꯃꯦ 3ꯒꯤ ꯑꯗꯨꯋꯥꯏꯗ ꯊꯣꯛꯑꯝꯕ ꯊꯧꯗꯣꯛ ꯈꯔꯒꯤ ꯃꯇꯨꯡ ꯀꯨꯏꯅ ꯂꯦꯞꯈ꯭ꯔꯦ꯫ ꯌꯥꯝ ꯄꯤꯁ ꯑꯣꯏꯅ ꯀꯥꯞꯅꯕ ꯂꯦꯞꯇꯅ ꯂꯩꯔꯕꯅꯦ꯫ ꯍꯧꯖꯤꯛꯁꯨ ꯀꯥꯞꯅꯩ ꯍꯥꯏꯁꯦ ꯃꯇꯦꯛ ꯃꯇꯦꯛ ꯈꯔ ꯈꯔ ꯋꯥꯅꯤ꯫ ꯍꯥꯟꯅꯒꯤ ꯑꯗꯨꯃꯥꯏꯅ ꯌꯥꯝꯅ ꯍꯦꯛꯇ ꯑꯦꯠ ꯔꯦꯟꯗꯝꯗ ꯃꯣꯕ ꯀꯨꯝꯃꯛ ꯀꯨꯝꯃꯛꯇꯅ ꯅꯠꯇ꯭ꯔꯒ ꯀꯥ ꯀꯥꯗꯅ ꯇꯧꯅꯕꯒꯤ ꯄꯣꯠꯇꯨꯗꯤ ꯑꯩꯈꯣꯏ ꯑꯌꯥꯝꯕ ꯍꯟꯊꯔꯦ ꯁꯥꯔ꯫ ꯍꯥꯏꯔꯤꯕꯁꯤꯡꯁꯤ ꯌꯥꯝꯅ ꯁ꯭ꯇ꯭ꯔꯦꯇꯦꯖꯤꯛ ꯄꯣꯏꯟꯠꯁꯤꯡꯗ ꯑꯩꯈꯣꯏꯒꯤ ꯄꯦꯔꯥꯃꯤꯂꯤꯇꯔꯤ ꯐꯣꯔꯁꯦꯁ ꯑꯃꯗꯤ ꯁ꯭ꯇꯦꯠ ꯐꯣꯔꯁꯦꯁꯁꯤꯡꯁꯦ ꯄꯨꯟ ꯄꯨꯟꯅ ꯗꯤꯄ꯭ꯂꯣꯏ ꯇꯧꯔꯛꯄꯗꯒꯤꯅꯤ꯫ ꯃꯐꯝ 100ꯒꯤ ꯃꯌꯥꯗ ꯑꯩꯈꯣꯏ ꯗꯤꯄ꯭ꯂꯣꯏ ꯇꯧꯕꯒꯤ ꯄꯣꯠ ꯂꯩ꯫ ꯃꯗꯨ ꯁ꯭ꯇ꯭ꯔꯦꯇꯦꯖꯤꯀꯦꯂꯤ ꯑꯩ ꯍꯧꯖꯤꯛ ꯁꯤꯗꯩꯗ ꯃꯐꯝ ꯈꯨꯗꯤꯡꯃꯛꯇꯨ ꯑꯩ ꯍꯥꯏꯔꯣꯏꯒꯦ, ꯑꯗꯨꯕꯨ ꯑꯩ ꯑꯣꯅꯔꯦꯕꯜ ꯃꯦꯝꯕꯔꯁꯤꯡꯗ ꯑꯩ ꯄꯔꯁꯣꯅꯦꯜ ꯑꯣꯏꯅ ꯃꯗꯨꯒꯤ ꯈꯪꯒꯦ꯫ ꯑꯩꯈꯣꯏꯒꯤ ꯍꯣꯠ ꯁ꯭ꯄꯣꯠꯁꯤꯡ, ꯚꯜꯅꯔꯦꯕꯜ ꯑꯦꯔꯤꯌꯥꯁꯤꯡꯗ ꯍꯥꯏꯔꯤꯕ ꯁ꯭ꯇꯦꯠ ꯐꯣꯔꯁ, ꯑꯗꯨꯒ ꯑꯩꯈꯣꯏꯒꯤ ꯄꯦꯔꯥꯃꯤꯂꯤꯇꯔꯤ ꯐꯣꯔꯁꯦꯁ ꯖꯣꯏꯟ ꯀꯝꯕꯥꯏꯟ ꯀꯝꯕꯥꯏꯟ ꯇꯧꯔꯀꯥꯟꯗ ꯐꯖꯅ ꯃꯐꯝ ꯆꯥꯅ ꯆꯥꯅ ꯈꯤꯜꯂꯛꯄꯗꯒꯤ ꯍꯧꯖꯤꯛ ꯏꯔꯥꯡꯁꯤ ꯍꯟꯊꯔꯛꯄꯅꯤ, ꯃꯤꯁꯤ ꯃꯤꯅꯥ ꯍꯟꯊꯔꯛꯄꯅꯤ, ꯑꯁꯣꯛ ꯑꯄꯟ ꯍꯟꯊꯔꯛꯄꯅꯤ꯫ ꯑꯗꯨꯅ ꯃꯔꯛ ꯃꯔꯛꯇ ꯈꯔ ꯂꯩꯔꯤꯕ ꯁ꯭ꯄ꯭ꯂꯤꯟꯇꯔ ꯒ꯭ꯔꯨꯞꯁ ꯈꯔ, ꯏꯔꯥꯡ ꯁꯥꯒꯠꯅꯤꯡꯕ, ꯏꯔꯥꯡ ꯇꯧꯅꯤꯡꯕ ꯈꯔꯅ, ꯁ꯭ꯄ꯭ꯂꯤꯟꯇꯔ ꯒ꯭ꯔꯨꯞ ꯈꯔꯅ ꯇꯧꯔꯛꯄꯅꯤ꯫ ꯑꯗꯨꯒ ꯑꯦꯖ ꯑꯦ ꯍꯣꯜ ꯑꯣꯏꯅꯗꯤ ꯁꯤꯆꯨꯋꯦꯁꯟꯁꯤ ꯑꯣꯜꯃꯣꯁ ꯌꯥꯝꯅ ꯍꯟꯊꯔꯕꯅꯤ ꯁꯥꯔ꯫ ꯑꯗꯨꯅ ꯑꯩꯈꯣꯏ ꯍꯧꯖꯤꯛꯀꯤ ꯁ꯭ꯇꯦꯠ ꯐꯣꯔꯁꯁꯤꯡꯒꯤ ꯗꯤꯄ꯭ꯂꯣꯏꯃꯦꯟꯁꯤ ꯑꯩꯈꯣꯏ ꯌꯥꯝ ꯀꯟꯅ ꯍꯧꯖꯤꯛ ꯇꯧꯔꯦ꯫ ꯃꯣꯔꯦ ꯁ꯭ꯇꯦꯠ ꯐꯣꯔꯁ ꯐꯖꯅ ꯂꯩꯔꯦ, ꯍꯣꯠ ꯁ꯭ꯄꯣꯠꯁꯤꯡ ꯐꯖꯅ ꯂꯩꯔꯦ꯫ ꯏꯚꯟ ꯆꯨꯔꯆꯥꯟꯄꯨꯔ, ꯀꯥꯡꯄꯣꯛꯄꯤ, ꯅꯍꯥꯟ DC ꯃꯩ ꯊꯥꯕ ꯈꯣꯠꯄꯗ ꯊꯣꯛꯏꯕ ꯊꯧꯗꯣꯛ, ꯀꯥꯞꯄꯤꯕ, ꯁꯣꯛꯅꯔꯤꯕ ꯈꯣꯠꯅꯔꯤꯕ ꯇꯧꯅꯔꯤꯕ ꯃꯌꯥꯝꯁꯦ ꯑꯩꯈꯣꯏ ꯁ꯭ꯇꯦꯠ ꯐꯣꯔꯁꯇꯒꯤ ꯔꯤꯇꯥꯂꯤꯌꯦꯠ ꯇꯧꯕꯒꯤ, ꯑꯩꯈꯣꯏꯒꯤ ꯄ꯭ꯔꯣꯄꯔꯇꯤ ꯑꯃꯗꯤ ꯂꯥꯏꯐꯇ ꯗꯤꯐꯦꯟꯁ ꯇꯧꯅꯕ ꯍꯣꯠꯅꯕꯒꯤ ꯈꯨꯗꯝꯅꯤ꯫ ꯑꯗꯨꯅ ꯑꯩꯈꯣꯏ ꯁ꯭ꯇꯦꯠ ꯐꯣꯔꯁ ꯌꯥꯝ ꯐꯖꯅ ꯍꯧꯖꯤꯛ ꯑꯦꯛꯇꯤꯚ ꯑꯣꯏꯅ ꯋꯥꯔꯛ ꯇꯧꯔꯛꯏ ꯁꯥꯔ꯫ ꯑꯗꯨꯅ ꯍꯧꯖꯤꯛꯀꯤ ꯑꯣꯅꯔꯦꯕꯜ ꯃꯦꯝꯕꯔꯒꯤ ꯀꯟꯁꯔꯟꯗꯨ ꯌꯥꯔꯤꯈꯩ ꯁ꯭ꯇꯦꯠ ꯐꯣꯔꯁ ꯉꯥꯛꯇ ꯄꯨꯂꯞ ꯍꯦꯛ ꯊꯥꯖꯤꯜꯂꯒ ꯇꯧꯕꯗꯨꯗ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏ ꯀꯥꯡꯂꯨꯞꯀꯤ ꯑꯣꯏꯕ ꯋꯥꯈꯜ ꯑꯃꯔꯣꯝꯗ ꯁꯥꯒꯠꯅꯔꯛꯄꯅꯤꯅ ꯑꯗꯣꯝꯗꯁꯨ ꯑꯔꯥꯟꯕ ꯆꯠꯈꯤꯒꯗ꯭ꯔꯥ ꯍꯥꯏꯕꯒꯤ ꯌꯥꯝꯅ ꯑꯩꯈꯣꯏ ꯊꯨꯅ ꯑꯦꯛꯁꯟ ꯂꯧꯗꯕꯅꯤ꯫ ꯑꯗꯨꯕꯨ ꯍꯥꯏꯔꯤꯕꯁꯤꯡꯗꯣ ꯑꯩꯈꯣꯏ ꯇꯞꯅ ꯇꯞꯅ ꯆꯪꯉꯒ ꯍꯥꯟꯅꯒꯤ ꯐꯤꯕꯝꯗꯨꯗ ꯁ꯭ꯇꯦꯠ ꯐꯣꯔꯁꯁꯤ ꯃꯐꯝ ꯈꯨꯗꯤꯡꯃꯛꯇꯪ ꯑꯣꯄꯔꯦꯠ ꯇꯧꯍꯜꯂꯒ ꯅꯣꯔꯃꯦꯜꯁꯤ ꯍꯜꯂꯛꯅꯕꯗ ꯑꯩꯈꯣꯏ ꯀꯟꯅ ꯍꯣꯠꯅꯖꯔꯤ ꯍꯥꯏꯅ꯫